ꯔꯤꯝꯁ ꯍꯣꯁꯄꯤꯇꯥꯜꯒꯤ ꯄ꯭ꯔꯣꯐꯦꯁꯔ ꯑꯃꯗ ꯄꯦꯁꯦꯟ ꯄꯥꯔꯇꯤꯅ ꯈꯨꯠ ꯊꯥꯔꯝꯕꯒꯤ ꯃꯥꯌꯣꯛꯇ ꯗꯣꯛꯇꯔꯁꯤꯡꯅ ꯅꯣꯡꯃꯒꯤ ꯁꯤꯟꯊꯥ ꯂꯦꯞꯇꯨꯅ ꯑꯃꯗꯤ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯚꯣꯏꯁ ꯑꯣꯐ ꯃꯩꯇꯩ ꯄꯥꯉꯜ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ ꯑꯃꯗꯤ ꯄꯥꯎ ꯁꯟꯗꯣꯛꯅ ꯃꯤꯌꯥꯝꯗ ꯄꯤꯖꯔꯤ꯫ ꯔꯤꯝꯁ ꯍꯣꯁꯄꯤꯇꯥꯜꯒꯤ ꯄ꯭ꯔꯣꯐꯦꯁꯔ ꯑꯃꯗ ꯄꯦꯁꯦꯟ ꯄꯥꯔꯇꯤꯅ ꯈꯨꯠ ꯊꯥꯔꯝꯕꯒꯤ ꯃꯥꯌꯣꯛꯇ ꯗꯣꯛꯇꯔꯁꯤꯡꯅ ꯅꯣꯡꯃꯒꯤ ꯁꯤꯟꯊꯥ ꯂꯦꯞꯇꯨꯅ ꯑꯃꯗꯤ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ RIMS Hospital Department of Obstetric and Gynaecology ꯌꯨꯅꯤꯠꯀꯤ head professor Ch. Pritam Kumar ꯁꯤꯡꯕꯨ ꯄꯦꯁꯦꯟ ꯄꯥꯔꯇꯤꯅ ꯈꯨꯠ ꯊꯥꯈꯤꯕꯒꯤ ꯃꯥꯌꯣꯛꯇ ꯗꯣꯛꯇꯔꯁꯤꯡꯅ ꯅꯣꯡꯃꯒꯤ ꯁꯤꯟꯊꯥ ꯂꯦꯞꯇꯨꯅ ꯈꯣꯡꯖꯪ ꯆꯪꯁꯤꯟꯈ꯭ꯔꯦ꯫ ꯈꯣꯡꯖꯪ ꯑꯗꯨ Indian Medical Association Manipur State Branchꯅ ꯁꯤꯟꯗꯨꯅ ꯑꯦꯁꯣꯁꯤꯌꯦꯁꯟ ꯑꯁꯤꯒꯤ ꯂꯝꯐꯦꯜꯗ ꯂꯩꯕ ꯑꯣꯐꯤꯁ ꯃꯃꯥꯡꯗ ꯆꯠꯊꯈꯤꯕꯅꯤ꯫ ꯈꯣꯡꯖꯪ ꯑꯗꯨꯗ ꯂꯩꯉꯥꯛ ꯑꯃꯗꯤ ꯂꯅꯥꯏ ꯍꯣꯁꯄꯤꯇꯥꯜꯁꯤꯡꯗ ꯃꯊꯧ ꯇꯧꯕ ꯗꯣꯛꯇꯔ, ꯁ꯭ꯇꯥꯐ, ꯃꯦꯗꯤꯀꯦꯜ ꯃꯍꯩꯔꯣꯏꯁꯤꯡꯅ ꯁꯔꯨꯛ ꯌꯥꯈꯤ꯫ ꯈꯣꯡꯖꯪ ꯑꯗꯨꯒ ꯃꯔꯤ ꯂꯩꯅꯅ Indian Medical Association Manipur State Branchꯀꯤ secretary doctor ꯁꯣꯔꯥꯝ ꯒꯧꯇꯝꯅ ꯍꯟꯗꯛ ꯊꯥ ꯈꯔ ꯑꯁꯤꯗ ꯔꯤꯝꯁꯇ ꯊꯣꯛꯍꯟꯅꯤꯡꯗꯕ ꯊꯧꯗꯣꯛ ꯀꯌꯥ ꯑꯃ ꯊꯣꯛꯈꯤꯕꯗꯨ ꯗꯣꯛꯇꯔ, ꯅꯔꯁꯦꯁ ꯈꯛꯀꯤ ꯃꯔꯥꯜ ꯅꯠꯇꯦ, ꯊꯧꯗꯣꯛꯁꯤꯡ ꯑꯗꯨꯗ ꯂꯩꯈꯤꯗꯕꯁꯤꯡꯒꯤ ꯃꯐꯝꯗ INAꯒꯤ ꯃꯥꯏꯀꯩꯗꯒꯤꯁꯨ ꯑꯋꯥꯕꯗ ꯁꯔꯨꯛ ꯌꯥꯔꯤ ꯍꯥꯏꯈꯤ꯫ ꯑꯁꯣꯏꯕ ꯍꯥꯏꯕꯁꯤ ꯗꯣꯛꯇꯔ ꯑꯃꯠꯇꯅ ꯄꯥꯝꯕ ꯅꯠꯇꯦ ꯍꯥꯏꯕ ꯋꯥꯐꯝ ꯗꯣꯛꯇꯔ ꯒꯧꯇꯝꯅ ꯊꯝꯗꯨꯅ, ꯀꯔꯤꯒꯨꯝꯕ ꯑꯁꯣꯏꯕ ꯑꯃ ꯍꯦꯛ ꯂꯩꯕꯗ ꯄꯦꯁꯦꯟ ꯄꯥꯔꯇꯤꯅ ꯗꯣꯛꯇꯔꯁꯤꯡꯗ ꯈꯨꯠ ꯍꯦꯛꯇ ꯊꯥꯕꯒꯤ ꯊꯕꯛ ꯑꯁꯤ ꯇꯧꯕꯤꯒꯅꯨ, ꯃꯗꯨꯒꯤ ꯃꯍꯨꯠꯇ ꯂꯩꯔꯤꯕ ꯑꯣꯊꯣꯔꯤꯇꯤꯁꯤꯡꯒ ꯋꯥꯔꯤ ꯁꯥꯗꯨꯅ ꯁꯣꯂꯨꯁꯟ ꯄꯨꯕꯤꯔꯛꯎ ꯑꯃꯗꯤ ꯑꯣꯊꯣꯔꯤꯇꯤꯁꯤꯡꯅ ꯄ꯭ꯔꯣꯕ꯭ꯂꯦꯝ ꯑꯃ ꯂꯥꯛꯄꯗ ꯗꯣꯛꯇꯔ ꯑꯃꯗꯤ ꯁ꯭ꯇꯥꯐ ꯏꯟꯊꯣꯛꯄꯒꯤ ꯃꯍꯨꯠꯇ ꯂꯧꯐꯝ ꯊꯣꯛꯄ ꯊꯧꯗꯥꯡ ꯂꯧꯕꯤꯌꯨ꯫ ꯁ꯭ꯇꯦꯠ ꯑꯁꯤꯗ ꯍꯟꯗꯛ ꯊꯣꯛꯂꯤꯕ ꯊꯧꯗꯣꯛ ꯑꯁꯤ ꯃꯈꯥ ꯇꯥꯅ ꯊꯣꯛꯇꯅꯕ ꯂꯩꯉꯥꯛꯀꯤ ꯃꯥꯏꯀꯩꯗꯒꯤꯁꯨ ꯃꯊꯧ ꯇꯥꯕ ꯊꯕꯛꯁꯤꯡ ꯂꯧꯈꯠꯄꯤꯌꯨ ꯍꯥꯏꯅ ꯇꯛꯁꯤꯟꯈꯤ꯫ ꯃꯌꯥꯝ ꯄꯨꯟꯕꯤꯌꯨ, ꯃꯌꯥꯝ ꯃꯇꯦꯡ ꯄꯥꯡꯕꯤꯌꯨ꯫ ꯁꯤ ꯀꯃꯥꯏꯅ ꯆꯨꯝꯊꯣꯛꯁꯤꯒꯦ, ꯃꯌꯥꯝꯁꯨ ꯄꯨꯛꯅꯤꯡ ꯈꯔ ꯆꯪꯕꯤꯌꯨ, ꯑꯗꯨ ꯃꯌꯥꯝ ꯈꯪꯅꯕꯅꯦ ꯑꯩꯈꯣꯏꯅ ꯇꯧꯖꯔꯤꯕ ꯄ꯭ꯔꯣꯇꯦꯁꯁꯦ꯫ ꯑꯗꯨꯗ ꯃꯌꯥꯝꯒꯤ ꯑꯅꯥꯕ ꯀꯩꯅꯣꯒꯤ ꯂꯥꯏꯌꯦꯡꯒꯤ ꯃꯇꯥꯡꯗ ꯍꯦꯛꯇ ꯑꯩꯈꯣꯏꯅ ꯃꯤꯅꯨꯡꯁꯤ ꯂꯩꯇꯅ ꯂꯣꯏꯅ ꯊꯤꯡꯖꯤꯟꯕꯗꯤ ꯅꯠꯇꯦ꯫ ꯏꯃꯔꯖꯦꯟꯁꯤ ꯁꯥꯔꯚꯤꯁ, ꯑꯦꯅꯤ ꯏꯃꯔꯖꯦꯟꯁꯤ, ꯑꯅꯥ ꯑꯅꯥꯕꯒꯤꯗꯤ ꯑꯩꯈꯣꯏꯅ ꯑꯗꯨꯝ ꯑꯣꯄꯟ ꯇꯧꯏ꯫ ꯑꯦꯅꯤ ꯍꯦꯜꯊ ꯐꯦꯁꯤꯂꯤꯇꯤꯗ ꯑꯩꯈꯣꯏꯅ ꯏꯃꯥꯔꯖꯦꯟꯁꯤ ꯑꯣꯏꯕ, ꯇꯉꯥꯏ ꯐꯗꯕ, ꯂꯥꯌꯦꯡꯗꯕ ꯌꯥꯗꯕꯗꯤ ꯑꯗꯨꯝ ꯂꯣꯏꯅ ꯂꯧꯗꯨꯅ, ꯑꯦꯛꯁꯦꯞ ꯇꯧꯗꯨꯅ ꯑꯗꯨꯝ ꯂꯥꯌꯦꯡꯕ ꯆꯠꯊꯩ꯫ OPD ꯁꯔꯚꯤꯁꯀꯨꯝꯕ, ꯑꯗꯒꯤ ꯏꯟꯚꯦꯁꯇꯤꯒꯦꯁꯟꯒꯨꯝꯕ, ꯔꯨꯇꯤꯟ OPD ꯑꯃꯗꯤ OT, ꯁꯤ ꯈꯛꯇꯅꯦ ꯑꯩꯈꯣꯏꯅ ꯊꯤꯡꯖꯤꯟꯕ꯫ ꯏꯃꯥꯔꯖꯦꯟꯁꯤ ꯑꯅꯥꯕ ꯑꯣꯏꯔꯒꯗꯤ ꯑꯗꯨꯝ ꯆꯠꯊꯒꯗꯧꯕꯅꯤ, ꯐꯖꯅ ꯌꯦꯡꯕꯤꯒꯗꯧꯅꯤꯅ ꯑꯩꯈꯣꯏ ꯁꯥꯏꯗꯒꯤ꯫